ꯏꯕꯥꯅꯤ꯫ ꯁꯦꯝꯅ ꯑꯃꯨꯛ ꯐꯥ ꯂꯥꯛꯇꯅꯕ꯫ Good morning, guys. Welcome back to my channel. ꯃꯌꯥꯝ ꯅꯨꯡꯉꯥꯏꯕ꯭ꯔꯥꯅ ꯈꯜꯂꯤ꯫ ꯉꯔꯥꯡꯗꯤ ꯑꯥꯏꯐꯣꯟ 12 ꯂꯣꯟꯆ ꯇꯧꯈ꯭ꯔꯦꯀꯣ꯫ ꯑꯩ ꯃꯣꯏꯒꯤ ꯏꯚꯦꯟꯠꯇꯣ ꯌꯦꯡꯉꯦꯕ꯫ ꯉꯔꯥꯡ ꯅꯨꯡꯗꯥꯡ ꯄꯨꯡ 11:30, 11 ꯑꯗꯨꯋꯥꯏꯗ ꯑꯣꯏꯔ ꯃꯥꯜꯂꯦ꯫ ꯑꯁ, ꯐꯖꯩ꯫ ꯐꯖꯕꯒꯤ ꯋꯥ ꯅꯠꯇꯅ ꯌꯥꯝ ꯊꯤꯅ ꯄꯥꯋꯔꯐꯨꯜ ꯑꯣꯏꯈ꯭ꯔꯦꯀꯣ꯫ ꯑꯩꯅ ꯄꯥꯝꯃꯤꯁꯦ ꯑꯥꯏꯐꯣꯟ 12 ꯃꯤꯅꯤꯗꯨꯅꯦꯕ, ꯃꯆꯥꯗꯣ꯫ ꯑꯆꯧꯕꯗꯤ ꯀꯌꯥ ꯄꯥꯝꯗꯦꯕ ꯑꯩꯗꯤ꯫ ꯍꯧꯖꯤꯛ ꯐꯣꯟ ꯑꯆꯧꯕꯁꯨ ꯃꯉꯥꯏꯔꯦ, ꯀꯌꯥ ꯈꯨꯠꯁꯨ ꯌꯥꯝꯅ, ꯑꯩ ꯌꯥꯝ ꯆꯥꯎꯕ ꯑꯣꯏꯗꯕꯅꯤꯅ ꯑꯄꯥꯛꯄ ꯄꯥꯏꯕꯁꯨ ꯄꯥꯝꯗꯦ, ꯅꯨꯡꯁꯨ ꯅꯨꯡꯉꯥꯏꯇꯦ ꯀꯣ꯫ ꯁꯤꯒꯤ ꯁꯥꯏꯖꯁꯦ ꯌꯥꯔꯦꯕ ꯑꯩꯗꯤ, ꯁꯤꯒꯤ ꯑꯥꯏꯐꯣꯟ 7ꯒꯤ ꯁꯥꯏꯖꯁꯦ꯫ ꯑꯗꯣ ꯑꯩꯅ ꯉꯔꯥꯡ ꯃꯥꯒꯤ ꯀꯝꯄꯦꯔꯤꯖꯟ, ꯃꯥꯒꯤ ꯗꯥꯏꯃꯦꯟꯁꯟꯗꯣ ꯍꯥꯏꯔꯞ ꯆꯦꯛ ꯇꯧꯕ ꯀꯥꯟꯗ ꯍꯧꯖꯤꯛꯀꯤ ꯑꯥꯏꯐꯣꯟ 12 ꯃꯤꯅꯤꯗꯨꯅ ꯁꯤꯗꯒꯤ ꯈꯔ ꯄꯤꯛꯄꯨ ꯄꯤꯛꯏꯅꯦ꯫ ꯐꯖꯩꯌꯦ, ꯕ꯭ꯂꯨꯗꯨꯅꯤ ꯑꯩꯅ ꯌꯥꯝ ꯄꯥꯝꯃꯤꯁꯦ꯫ ꯑꯗꯣ ꯑꯩꯅ ꯏꯟꯗꯤꯌꯟ ꯃꯅꯤꯗ ꯌꯦꯡꯕ ꯀꯥꯟꯗ ꯑꯩꯈꯣꯏ ꯏꯟꯗꯤꯌꯥꯗ ꯑꯥꯏꯐꯣꯟ 12 ꯃꯤꯅꯤ 68 GBꯗꯣ ꯀꯩꯅꯣ 70,000 ꯄꯤ ꯂꯩꯔꯝꯃꯦ꯫ ꯍꯧꯖꯤꯛꯀꯤ ꯑꯥꯏꯐꯣꯟ 12ꯇꯣ ꯂꯩꯔꯅꯤ ꯍꯥꯏꯕ ꯅꯠꯇꯦꯀꯣ, ꯄꯥꯝꯃꯦ ꯍꯥꯏꯕꯒꯤ ꯋꯥꯅꯤ꯫ ꯂꯩꯕꯗꯨꯗꯤ ꯀꯣꯟꯅ ꯃꯇꯝ ꯑꯃꯗ꯫ ꯍꯧꯖꯤꯛꯃꯛꯀ ꯊꯨꯅꯒ ꯂꯩꯅꯤꯒꯗꯤ ꯀꯩꯝ ꯂꯩꯇꯦ ꯑꯩꯉꯣꯟꯗ꯫ 70,000ꯅꯦ ꯄꯤꯔꯤꯁꯦ꯫ ꯑꯗꯒꯤ ꯑꯩꯒꯤ ꯑꯥꯏꯐꯣꯟ 7ꯁꯨ ꯌꯥꯔꯤꯕ꯫ ꯁꯨꯝ ꯄꯥꯝꯖꯔꯨꯕꯒꯤꯅꯦ ꯑꯦꯄꯜꯒꯤ ꯋꯥꯁꯦ ꯁꯨꯝ ꯉꯥꯡꯕꯒꯤ ꯋꯥꯅꯤꯀꯣ꯫ ꯃꯊꯛꯇꯅꯦ ꯅꯨꯡꯁꯥ ꯁꯥꯕꯒꯤ ꯃꯥꯛꯁ ꯎꯞꯄꯤꯕ꯫ ꯑꯆꯧꯕꯤ ꯂꯩ ꯊꯥꯕ ꯃꯊꯛꯇ꯫ ꯃꯊꯛꯇ ꯀꯥꯎꯒꯦ꯫ ꯁꯥꯎꯔꯤꯕꯅꯤ ꯀꯩꯅꯣꯗꯤ꯫ ꯁꯤ ꯄꯥꯏꯔꯣ, ꯁꯤ ꯄꯥꯏꯔꯣ, ꯁꯤ ꯄꯥꯏꯔꯣ, ꯁꯤ꯫ ꯀꯩꯗꯧꯔꯦ? ꯃꯥꯆꯧꯕꯤ ꯆꯠꯇꯣꯔꯦ! ꯃꯥꯆꯧꯕꯤ ꯆꯠꯇꯣꯔꯦ, ꯇꯨ, ꯆꯠꯇꯣꯔꯦ! ꯂꯛꯅꯔꯛꯀꯅꯨ ꯍꯦ꯫ ꯂꯣꯏꯔꯕꯣ? ꯍꯥ? ꯂꯣꯏꯔꯦ? ꯀ꯭ꯋꯥꯀꯩꯊꯦꯜꯗ ꯂꯥꯛꯑꯝꯃꯤꯅꯤꯀꯣ꯫ ꯂꯩ ꯑꯃꯨꯛ ꯍꯦꯛꯅꯦꯅ ꯑꯃꯨꯛ꯫ ꯀꯦꯃꯦꯔꯥ ꯁꯤ ꯂꯩꯔꯦ, ꯀꯥꯞꯄꯅ ꯑꯩ ꯐꯣꯟꯅ ꯀꯥꯞ ꯂꯩꯔꯝꯃꯦ꯫ ꯌꯨꯝ ꯌꯧꯔꯦ꯫ ꯑꯗꯣ ꯉꯔꯥꯡ ꯌꯥꯍꯤꯞ ꯊꯤꯕ꯭ꯔꯥ ꯈꯪꯗꯦꯅꯦ, ꯁꯣꯝꯒꯤ ꯄꯔꯦꯡꯁꯦ ꯑꯁ ꯅꯥ ꯂꯩꯔꯝꯃꯦ꯫ ꯍꯧꯖꯤꯛꯁꯨ ꯅꯥꯏ ꯇꯣ, ꯁꯨꯃꯥꯏꯅ ꯇꯧꯕꯅꯦ꯫ ꯑꯣ꯫ ꯑꯩꯈꯣꯏꯗꯤ ꯉꯁꯥꯏ ꯁꯒꯣꯜ ꯍꯋꯥꯏ ꯎꯇꯤ ꯊꯣꯡꯉꯝꯃꯕꯅꯦꯕ ꯃꯥꯅ꯫ ꯍꯧꯖꯤꯛ ꯄꯨꯡ 9 ꯃꯤꯅꯤꯠ 15 ꯆꯠꯂꯦ꯫ ꯉꯁꯤꯗꯤ ꯈꯔ ꯉꯟꯅꯁꯨ ꯍꯧꯒꯠꯅꯔꯦ꯫ ꯁꯤ ꯉꯧꯈꯤꯒꯦ ꯍꯥꯏꯔ? ꯑꯣ, ꯃꯅꯥ ꯑꯅꯤꯈꯛꯁꯤꯒ? ꯁꯤꯒꯤ ꯃꯅꯥ ꯑꯅꯤꯈꯛꯁꯤꯒ? ꯍꯦꯔꯥ, ꯍꯣꯔꯦꯟ ꯆꯥꯔꯝꯗꯥꯏꯗ ꯌꯦꯡꯉꯣ꯫ ꯑꯣꯀꯦ, ꯌꯦꯡꯕ ꯇꯥꯕꯅꯤ꯫ ꯉꯔꯥꯡꯒꯤꯗꯤ ꯑꯩꯈꯣꯏ ꯗꯗꯥꯁꯨ ꯉꯧꯕ ꯍꯩꯇꯦꯅ ꯍꯥꯏꯔꯦꯕ, ꯉꯧꯕ ꯂꯣꯏꯔꯀꯥꯟꯗ꯫ ꯄꯨꯟꯅ ꯆꯥꯁꯤ ꯀꯩꯗꯧꯔꯒꯦꯅꯦ ꯍꯣꯔꯦꯟ? ꯍꯩ, ꯑꯕꯨꯡꯉꯣ, ꯆꯥꯔꯣꯅꯦ꯫ ꯅꯪ ꯆꯥꯔꯣ ꯂꯥꯛꯑꯣ꯫ ꯁꯦ, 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 ꯆꯥꯔꯣ ꯁꯦ꯫ ꯇꯨ, ꯎꯇꯤꯅꯤ, ꯍꯥꯎꯅꯤ, ꯁꯒꯣꯜ ꯍꯋꯥꯏ ꯎꯇꯤꯒ ꯑꯣꯛ ꯃꯔꯤꯟꯒ꯫ ꯆꯥꯔꯣ꯫ ꯑꯩꯅ ꯄꯝꯕꯒꯤꯅꯦꯕ ꯀꯞꯄꯤꯁꯦ꯫ ꯉꯁꯤꯗꯤ ꯉꯝꯃꯣꯏ꯫ ꯑꯝꯇ ꯀꯞꯄꯣꯅꯦ꯫ ꯀꯞꯄꯣ, ꯑꯝꯇ ꯀꯞꯄꯣ꯫ ꯄ꯭ꯔꯤꯟ ꯇꯧꯒꯗꯕ ꯀꯝꯄ꯭ꯌꯨꯇꯔꯗꯣ ꯍꯧꯖꯤꯛ BCSꯇ ꯄꯨꯊꯔꯒ ꯇꯧꯒꯗꯕꯅꯦ꯫ ꯑꯗꯨꯅ ꯉꯁꯤꯗꯤ ꯉꯝꯃꯣꯏ꯫ ꯅꯨꯃꯤꯠ ꯅꯤꯅꯤ ꯍꯨꯝꯅꯤꯒꯨꯝꯕ ꯆꯪꯒꯅꯤ ꯑꯩ ꯍꯦꯛ ꯂꯣꯏꯕꯒ꯫ ꯑꯩꯅ ꯄꯝꯈꯤ ꯁꯨꯡꯌꯥ ꯌꯥꯗꯦꯕ꯫ ꯕꯥꯆꯧꯅ ꯁꯤꯜꯂꯛꯄ꯭ꯔꯕ ꯅꯉꯣꯟꯗ? ꯀꯥꯏꯗ ꯁꯤꯜꯂꯛꯏꯅꯣ? ꯂꯣꯂꯤꯄꯣꯞ ꯄꯤꯖꯕꯒ ꯅꯪ ꯐꯩ, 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 ꯐꯩ꯫ ꯐꯩ, ꯐꯩ, ꯅꯪ ꯐꯩ, ꯐꯩ꯫ ꯁꯤꯅ ꯉꯥꯔꯤ꯫ ꯌꯦꯜꯂꯣ ꯉꯥꯔꯤ꯫ ꯌꯦꯜꯂꯣ ꯉꯥꯔꯤ꯫ ꯃꯤꯠꯇ ꯎꯔꯕ, ꯃꯦ? ꯅꯪꯅ ꯑꯣꯛ ꯃꯔꯤꯟ ꯃꯅꯝ ꯍꯩꯅꯗꯕꯗꯣ, ꯃꯗꯨꯒꯤ ꯇꯥꯏꯞꯇ ꯑꯩꯅ ꯑꯃꯨꯛ ꯁꯤꯒꯤ ꯌꯦꯜꯂꯣ ꯉꯥꯔꯤꯒꯤ ꯃꯅꯝꯁꯦ ꯑꯃꯨꯛ ꯍꯩꯅꯗꯦꯕ ꯑꯩꯅ ꯑꯃꯨꯛ꯫ ꯑꯣꯛꯀꯦ ꯇꯧꯋꯦꯕ, ꯈꯪꯉꯕ? ꯀꯩꯅꯣ ꯑꯅꯤꯗ ꯍꯥꯞꯄꯦꯀꯣ꯫ ꯑꯣꯛꯀꯦ ꯇꯧꯋꯦꯕ ꯁꯤ ꯃꯅꯝꯁꯦ ꯑꯩꯗꯤ꯫ ꯑꯗꯨꯅ ꯑꯩꯈꯣꯏꯗꯤ ꯍꯧꯖꯤꯛ ꯁꯒꯣꯜ ꯍꯋꯥꯏ ꯎꯇꯤꯅꯦꯕ꯫ ꯁꯤꯅ ꯐꯖꯅ ꯑꯝꯇ ꯐꯨꯖꯟꯒꯦ ꯉꯁꯤꯗꯤ ꯑꯌꯨꯛꯁꯦ꯫ ꯀꯥꯏꯗ ꯆꯥꯎꯗꯣꯏꯅꯣ? ꯎꯇꯤꯁꯦ ꯍꯥꯎꯋꯦ꯫ ꯁꯥ ꯊꯣꯡꯖꯕꯅꯤꯅ ꯍꯥꯎꯖꯔꯝꯒꯅꯤꯅꯦ꯫ ꯑꯩꯈꯣꯏ ꯃꯥꯗꯤ, ꯑꯩꯈꯣꯏ ꯃꯥ ꯑꯩꯈꯣꯏ ꯕꯥꯒ ꯀꯥꯗ ꯑꯣꯏꯅ ꯆꯥꯔꯨꯔꯅꯤ꯫ ꯑꯩꯈꯣꯏ ꯑꯣꯛ ꯃꯔꯤꯟ ꯌꯥꯎꯔꯕꯅꯤꯅꯕꯀꯣ꯫ ꯀꯩꯗꯧꯋꯦꯕ? ꯁꯅꯥꯁꯨ ꯌꯥꯝ ꯐꯖꯩꯌꯦ꯫ ꯅꯤꯉꯣꯜ ꯆꯥꯛꯀꯧꯕ ꯃꯌꯥꯗ꯫ ꯐꯖꯕꯅꯦ ꯁꯅꯥꯁꯦ꯫ ꯀꯅꯥꯅ ꯁꯅꯥ ꯊꯤ ꯍꯥꯏꯒꯦ? ꯁꯤꯗ ꯍꯥꯏꯔꯤꯁꯦ, ꯑꯩꯅ ꯑꯥꯏꯐꯣꯟ 12 ꯂꯣꯟꯆ ꯇꯧꯈ꯭ꯔꯦ, ꯌꯥꯝ ꯐꯖꯩꯌꯦꯅ ꯑꯩꯅ ꯍꯥꯏꯔꯨꯕ꯫ ꯃꯗꯨꯒꯤ ꯀꯥꯎꯟꯇꯔ ꯔꯤꯌꯦꯛꯁꯟ ꯍꯥꯏꯒꯗ꯭ꯔꯥ? ꯅꯨꯡꯇꯤ ꯑꯩ ꯁꯅꯥ ꯁꯥꯕ ꯂꯣꯏꯕꯒꯤ꯫ ꯀꯗꯥꯏꯅ, ꯀꯗꯥꯏꯅ, ꯀꯗꯥꯏꯅ? ꯇꯦ, ꯇꯦꯅꯦ꯫ ꯑꯕꯨꯡꯉꯣ, ꯄꯤꯖꯧ꯫ ꯃꯥ ꯉꯁꯥꯏ ꯑꯩꯉꯣꯟꯗ ꯂꯝ ꯍꯦꯟꯕꯅꯤ꯫ ꯃꯥ ꯂꯣꯂꯤꯄꯣꯞ ꯂꯩꯒꯅ ꯍꯥꯏꯕꯅꯦꯕ ꯃꯥ꯫ ꯆꯥꯛ ꯆꯥꯔꯝꯗꯥꯏꯗ ꯅꯤꯡꯉꯥꯏ ꯇꯧꯍꯟꯒꯅꯨꯀꯣ꯫ ꯀꯣ? ꯃꯥ ꯄꯤꯖꯔꯨꯅꯨ꯫ ꯃꯥ ꯄꯤꯖꯔꯨꯅꯨ꯫ ꯀꯣ? ꯑꯩꯅ ꯑꯉꯥꯡ ꯂꯛꯅꯕꯁꯦ ꯑꯩꯅ ꯀꯥꯇꯤꯗꯣ ꯑꯝꯇ ꯄꯤꯔꯛꯑꯣꯁꯦ, ꯁꯦꯒꯥꯏꯒꯦ꯫ ꯀꯥꯇꯤ, ꯀꯥꯇꯤ ꯈꯔ꯫ ꯂꯩꯔꯦ꯫ ꯁꯦ꯫ ꯊꯣꯏꯕꯤ, ꯅꯪ ꯀꯩ ꯆꯥꯗꯣꯏꯅꯣ? ꯁꯤꯗꯤ ꯇꯥꯃꯣꯒꯤꯅꯦ꯫ ꯍꯣꯔꯦꯟ ꯆꯥꯛꯆꯥ ꯇꯣꯛꯑꯒ ꯆꯥꯔꯣꯀꯣ꯫ ꯃꯃꯥꯅꯅꯦ ꯌꯦꯔꯨꯝ ꯍꯧꯔꯤꯗꯣ ꯂꯣꯏꯔꯕ꯭ꯔꯥ? ꯆꯥꯛ ꯄꯣꯔꯛꯑꯣ ꯍꯥꯏꯖꯜꯂꯨꯆꯣ꯫ ꯂꯥ꯫ ꯍꯣꯔꯦꯟ ꯆꯥꯛꯆꯥ ꯇꯣꯛꯑ ꯆꯥꯒꯗꯧꯅꯦ ꯍꯧꯖꯤꯛ ꯈꯣꯡ ꯆꯥꯒꯗꯧꯕ꯫ ꯏꯆꯥ, ꯏꯆꯥ꯫ ꯅꯪꯒꯤꯗꯨꯗꯤ ꯅꯪꯅ ꯇꯥꯃꯣꯒꯤ ꯃꯨꯜꯂꯤ ꯅꯠꯇ꯭ꯔꯣ? ꯑꯗꯨ ꯇꯥꯃꯣꯒꯤꯅꯦ, ꯑꯗꯨꯗꯣ꯫ ꯑꯗꯨ ꯇꯥꯃꯣꯒꯤꯅꯦ꯫ ꯀꯞꯍꯟꯒꯅꯣ ꯃꯤ ꯆꯥꯛ꯫ ꯑꯩꯗꯤ! ꯑꯣ, ꯍꯣꯏꯗ꯫ ꯑꯉꯥꯡꯕꯨ꯫ ꯇꯧ, ꯃꯀꯣꯛꯇꯨ ꯌꯩꯁꯜꯂꯗꯤ ꯃꯀꯣꯛ ꯌꯩꯅꯤ, ꯃꯀꯣꯛ ꯌꯩꯅꯤ꯫ ꯑꯗꯨꯗꯤ ꯅꯪꯒꯤ ꯂꯧꯔꯒꯦ꯫ ꯆꯥꯛ ꯆꯥꯔꯣ, ꯆꯥꯛ ꯆꯥꯔꯣ꯫ ꯂꯧꯔꯒꯦꯀꯣ꯫ ꯂꯧꯔꯣ, ꯂꯧꯔꯣ꯫ ꯑꯃꯁꯤꯅ ꯇꯨꯁꯟꯅꯤ, ꯇꯨꯁꯟꯅꯤ ꯇꯧꯅꯨ꯫ ꯐꯩꯗꯣ, ꯐꯩꯗꯣ, ꯆꯥꯎ, ꯆꯥꯎ, ꯆꯥꯎ꯫ ꯆꯥꯛ ꯆꯥꯕꯒꯤ ꯉꯔꯥꯡꯒꯤ ꯑꯦꯜꯕꯝꯗꯣ, ꯐꯣꯇꯣ ꯑꯦꯜꯕꯝꯗꯣ ꯌꯦꯡꯅꯤꯅ ꯂꯧ ꯂꯥꯛꯏꯕ꯫ ꯆꯥꯎ, ꯆꯥꯎ꯫ ꯌꯥꯝ ꯐꯥꯎꯕ ꯋꯥꯔꯣ? ꯐꯨꯅꯖꯦ ꯍꯥꯏꯕ꯭ꯔꯣ ꯍꯧꯖꯤꯛ? ꯍꯥ? ꯐꯨꯅꯖꯦ ꯍꯥꯏꯕ꯭ꯔꯥ? ꯑꯦ, ꯌꯦꯡꯉꯨꯅꯦ꯫ ꯑꯩꯅ ꯁꯤꯗ ꯃꯥꯏ ꯃꯅꯥꯛ ꯆꯪꯉꯒ ꯍꯤꯞꯄꯨꯕꯒꯤꯅꯦꯕ꯫ ꯍꯥ, ꯀꯥꯔꯟꯁꯦ꯫ ꯀꯥꯔꯟ ꯃꯦꯟ ꯍꯥꯏꯁꯦ꯫ ꯍꯥ, ꯀꯥꯔꯟ ꯃꯦꯟ꯫ ꯍꯧꯖꯤꯛ ꯈꯨꯗꯤꯡꯅ ꯁꯨꯖꯤꯜꯂꯨꯔꯣ ꯍꯧꯖꯤꯛ? ꯅꯪ ꯐꯣꯟ ꯌꯦꯡꯉꯤ ꯀꯩꯅꯣ ꯍꯧꯖꯤꯛ? ꯍꯥ? ꯍꯥ? ꯐꯣꯟꯗ ꯀꯩꯅꯣ ꯌꯦꯡꯉꯤꯗꯣ ꯑꯝꯇ ꯍꯥꯏꯔꯣ꯫ Animal Crossing. ꯀꯔꯤ? Animal Crossing. ꯉꯥꯏꯍꯥꯛꯇ ꯇꯨꯝꯕ ꯌꯥꯕ꯭ꯔꯥ ꯌꯦꯡꯒꯦ꯫ ꯃꯨꯟꯗꯔꯦ꯫ ꯎꯇꯤꯒꯤ ꯏꯐꯦꯛ ꯂꯥꯛꯑꯦ꯫ ꯅꯪ ꯎꯇꯤ ꯆꯥꯕꯒꯤ ꯇꯨꯝꯅꯤꯡꯉꯛꯇ꯭ꯔꯣ? ꯒ꯭ꯔꯤꯟ ꯇꯤꯗꯤ ꯂꯩꯁꯨ ꯂꯩꯇꯅ꯫ ꯅꯠꯇ꯭ꯔꯒꯅ ꯍꯧꯖꯤꯛꯀꯤꯗꯤ ꯆꯉꯥꯡ ꯑꯣꯏꯅ ꯇꯧꯔꯁꯤꯔꯥ? ꯀꯩꯒꯤ? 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 ꯌꯨꯇ꯭ꯌꯨꯕꯇꯀꯣ꯫ ꯊꯤꯕꯣꯡ ꯂꯥꯎꯕꯒꯤ꯫ ꯍꯥ? ꯊꯤꯕꯣꯡ ꯂꯥꯎꯕꯒꯤꯅꯦ ꯍꯥꯏꯔꯛꯑꯦ꯫ ꯃꯥꯏꯁꯦ? ꯋꯥꯎ꯫ ꯌꯨꯇ꯭ꯌꯨꯕꯇ ꯌꯦꯡꯉꯨꯕꯗ ꯆꯥꯉꯧ ꯊꯛꯄ ꯅꯠꯇ꯭ꯔꯣ? ꯅꯪ ꯌꯨꯇ꯭ꯌꯨꯕꯇ ꯌꯦꯡꯉꯨꯕꯗꯒꯤ ꯆꯥꯉꯧ ꯊꯛꯄ ꯈꯣꯠꯄ ꯂꯣꯏꯅꯃꯛ ꯃꯥꯏꯗꯣ ꯁꯣꯛꯆꯤꯜꯂꯦ ꯍꯥꯏꯔꯕ? ꯆꯉꯥꯡꯁꯨ? ꯆꯉꯥꯡꯗꯤ ꯂꯣꯜꯂꯒꯦ꯫ ꯍꯧꯖꯤꯛꯀꯤ ꯑꯣꯏꯅꯗꯤ ꯆꯥ ꯊꯛꯑꯁꯤ꯫ ꯑꯣꯀꯦ, ꯑꯗꯨꯗꯤ ꯇꯣꯛꯑꯦ꯫ ꯒ꯭ꯂꯨꯀꯣꯁ ꯂꯩꯕꯅꯦ꯫ Where is the glucose? ꯍꯧꯖꯤꯛ ꯍꯥꯏꯅꯕꯗꯣ ꯆꯥ ꯊꯛꯑꯔꯣꯏ, ꯑꯗꯨꯅ ꯑꯃꯨꯛ ꯒ꯭ꯂꯨꯀꯣꯟ ꯗꯤ ꯑꯃꯨꯛ ꯂꯩꯔꯨꯏꯅꯤ꯫ ꯍꯥꯟꯅ ꯑꯃ ꯂꯩꯔꯝꯕꯅꯦ, ꯉꯁꯥꯏ ꯑꯌꯨꯛ ꯊꯛꯇꯣꯛꯈ꯭ꯔꯦꯕ꯫ ꯆꯥ ꯄꯥꯝꯕ ꯃꯤꯅ ꯆꯥ ꯊꯛꯑꯔꯣꯏ ꯍꯥꯏꯒꯠꯂꯛꯑꯕꯅꯤꯅ ꯀꯩꯅꯣꯝꯃꯗꯤ ꯇꯧꯔꯛꯑꯅꯤ꯫ ꯍꯣꯏ, ꯍꯣꯏ, ꯊꯥꯡꯊꯒꯦ ꯂꯥꯎ, ꯊꯥꯡꯊꯒꯦ ꯂꯥꯎ꯫ ꯏꯆꯥꯅꯨꯄꯥ ꯁꯥꯏꯀꯜ ꯊꯧꯒꯦꯅ ꯍꯥꯏꯕ, ꯉꯔꯥꯡꯁꯨ ꯊꯧꯋꯦ ꯍꯥꯏꯕ꯫ ꯑꯩꯈꯣꯏ ꯕꯕꯥꯒ ꯑꯩꯈꯣꯏꯒꯤ ꯁꯤꯒꯤ ꯃꯃꯥꯡꯒꯤ ꯁꯣꯔꯣꯛꯇꯣ ꯋꯥꯀꯤꯡ ꯌꯥꯝ ꯆꯠꯂꯤꯗꯅ, ꯃꯗꯨ ꯅꯠꯇ꯭ꯔꯁꯨ ꯖꯒꯥꯁꯦ ꯂꯩꯇꯕ꯫ ꯑꯩꯅꯁꯨ ꯍꯦꯛ ꯑꯩꯅ ꯕ꯭ꯂꯣꯛꯇ ꯍꯥꯏꯗꯅ꯫ ꯗꯦ꯫ ꯕ꯭ꯔꯦꯛ ꯐꯥ ꯅꯪꯍꯧꯔꯣꯏꯀꯣ꯫ ꯋꯥꯔꯤꯗꯤ ꯒꯥꯔꯤ ꯌꯥꯝ ꯂꯩꯖꯨꯔꯕ? ꯍꯧꯖꯤꯛ ꯏꯆꯥꯅꯨꯄꯥꯅ ꯍꯥꯏꯔꯤꯕꯀꯣ, ꯍꯥꯏꯗꯤ ꯃꯃꯥꯒꯤ ꯀꯥꯔ ꯂꯩꯕ ꯀꯥꯟꯗ ꯃꯁꯇꯦꯡꯗꯣ ꯃꯗꯨ ꯑꯣꯏꯅ ꯂꯩꯌꯣꯌꯦ꯫ ꯑꯗꯨꯗ ꯑꯩꯅ ꯃꯉꯣꯟꯗ ꯍꯥꯏꯁꯦ, "ꯂꯥꯛꯑꯣ ꯁꯤꯗ, ꯅꯄꯥꯒꯤ ꯀꯤꯗꯅꯤ ꯑꯅꯤ ꯑꯃꯅꯦ, ꯍꯥꯔꯠ ꯑꯃꯅꯦ, ꯂꯤꯚꯔꯅꯦ, ꯀꯩ ꯀꯩꯅꯣ ꯃꯌꯥꯝ ꯌꯣꯜꯂꯁꯨ ꯁꯤꯠꯂꯣꯏ, ꯀꯣꯟꯅꯔꯣꯏꯌꯦ꯫" ꯑꯩꯈꯣꯏꯗꯤ ꯊꯣꯛꯍꯧꯗ꯭ꯔꯤꯕ? ꯑꯩꯈꯣꯏ ꯕꯥ ꯉꯥꯏꯔꯤꯅꯦꯕ, ꯍꯥꯏꯗꯤ ꯑꯩꯈꯣꯏ ꯕꯥꯒ ꯆꯠꯀꯗꯕ꯫ ꯑꯗꯨꯗ ꯑꯃ ꯅꯨꯄꯤ ꯃꯆꯥꯗꯣ, ꯑꯗꯨ ꯏꯟꯅꯗꯨꯒꯤ ꯇꯧꯔꯤꯕ꯫ ꯑꯗꯨꯒꯤ ꯄꯝꯃꯒ ꯊꯦꯝꯃꯒ, ꯍꯥꯏ, ꯊꯦꯝꯃꯒ ꯊꯝꯃꯝꯗꯣꯏꯅꯦꯕ꯫ ꯑꯩꯈꯣꯏ ꯕꯥꯒ ꯆꯠꯄꯅꯁꯨ ꯐꯩꯗ, ꯃꯥꯁꯨ ꯈꯔ ꯋꯥꯀꯤꯡ ꯆꯠꯆꯅꯕꯀꯣ, ꯅꯠꯇ꯭ꯔꯗꯤ ꯁꯨꯝ ꯊꯕꯛ ꯁꯨꯕ ꯈꯨꯗꯤꯡꯃꯛꯅ, ꯑꯗꯒꯤ ꯊꯕꯛ ꯈꯔ ꯉꯦ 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 ꯈꯔ ꯁꯨꯕ ꯅꯣꯝꯕ ꯈꯔꯅ, ꯍꯥꯏꯗꯤ ꯍꯛꯆꯥꯡ ꯁꯥꯖꯦꯜ ꯑꯣꯏꯔꯒꯗꯤ ꯑꯩꯈꯣꯏꯒꯤ ꯊꯕꯛ ꯁꯨꯔꯤꯕ ꯃꯣꯏꯕꯨ ꯍꯟꯊꯅ ꯂꯧꯕꯩ ꯋꯥ ꯅꯠꯇꯕ ꯀꯣ, ꯃꯣꯏꯒꯨꯝꯕ ꯃꯌꯥꯝꯁꯤꯗꯤ ꯃꯁꯥ ꯃꯎ ꯂꯣꯏ ꯐꯕ ꯇꯥꯕꯅꯤꯅꯦ꯫ ꯃꯇꯥꯏꯗ ꯊꯧꯀꯣ꯫ ꯑꯣ, ꯑꯩꯈꯣꯏ ꯃꯤꯒ꯫ ꯑꯣ꯫ ꯑꯁꯤꯒꯤ, ꯁꯤꯁꯦ, ꯁꯤꯁꯦ ꯀꯩ ꯀꯩꯅꯣ? ꯅꯍꯥꯟꯒꯤ ꯁꯟꯊꯤꯗꯨꯒ ꯂꯩꯕꯥꯛꯀ ꯃꯤꯛꯁ ꯇꯧꯔꯤꯔꯕ? ꯁꯟꯊꯤ ꯈꯛꯇꯅꯦ? ꯃꯅꯝ ꯌꯥꯝꯅ ꯆꯦꯟꯕ ꯑꯣꯏꯗꯦꯅ꯫ ꯀꯩꯗꯧꯋꯦꯕ? ꯀꯝꯄꯣꯁ ꯑꯣꯟꯈ꯭ꯔꯦꯕ? ꯅꯪ ꯒ꯭ꯂꯨꯀꯣꯁ ꯊꯛꯑꯕ? ꯆꯥ ꯅꯨꯃꯤꯠ ꯀꯌꯥꯅꯤ ꯊꯛꯑꯣꯏꯗꯕ? ꯍꯥ? ꯁꯨꯝ ꯊꯛꯑꯔꯣꯏ ꯍꯥꯏꯔꯕ ꯆꯥ? ꯉꯝꯒꯗ꯭ꯔꯣ? ꯂꯥꯡꯅꯣ, ꯅꯍꯥꯟꯈꯩ ꯌꯦꯡ ꯃꯌꯥꯝꯗꯣ ꯅꯥꯄꯤ ꯉꯥꯛꯇ ꯑꯣꯏꯔꯦꯅꯦ꯫ ꯅꯍꯥꯟꯒꯤꯗꯣ? ꯀꯗꯥꯏ? ꯑꯗꯨꯁꯨ ꯅꯥꯄꯤꯔꯕ? ꯈꯪꯗꯦ꯫ ꯑꯗꯨ ꯁꯤꯗ ꯆꯣꯡꯈꯠꯂꯤꯁꯨ ꯁꯤꯁꯨ ꯅꯥꯄꯤꯔꯕ? ꯅꯠꯇꯦꯕ꯫ ꯁꯤꯁꯦ ꯍꯥꯏꯕ? ꯅꯠꯇꯦꯃꯦ꯫ ꯑꯗꯨ ꯀꯩꯅꯣ ꯅꯪꯅ ꯅꯥꯄꯤ ꯉꯥꯛꯇ ꯉꯥꯏꯔꯝꯃꯦ ꯍꯥꯏꯗꯨꯅ? ꯅꯥꯄꯤ ꯈꯔ ꯌꯥꯎꯔꯦ, ꯏ ꯀꯥꯏꯗꯣ꯫ ꯑꯦ, ꯃꯗꯨꯗꯤ ꯈꯔꯗꯤ ꯌꯥꯎꯕ ꯇꯥꯕꯅꯤ ꯀꯩꯅꯣ꯫ ꯂꯩꯕꯥꯛꯇꯒꯤ꯫ ꯂꯥꯁ ꯄꯨꯔꯛꯄꯁꯤꯅ ꯄꯤꯌꯣꯔ ꯀꯩꯅꯣ ꯇꯥꯔꯦ꯫ ꯑꯣ, ꯁꯤꯅ ꯄꯤꯌꯣꯔ ꯁꯤꯠ ꯑꯣꯏꯔꯦꯕ꯫ ꯁꯤꯁꯦ? ꯁꯤꯁꯤꯔꯥ? ꯅꯍꯥꯟꯃꯨꯛ ꯏꯅꯥꯎꯄꯥꯅ ꯃꯔꯨ ꯈꯔ ꯂꯩꯕꯤꯔꯛꯄꯀꯣ꯫ ꯑꯗꯨꯅꯤ꯫ ꯂꯩꯕꯥꯛꯇꯒꯤ, ꯂꯩꯕꯥꯛꯇꯣ ꯅꯥꯄꯤ ꯐꯖꯅ ꯃꯟꯊꯣꯛꯇꯗꯤ, ꯈꯔ ꯃꯥꯒꯤ, ꯍꯥꯏꯗꯤ, ꯈꯔꯗꯤ ꯑꯗꯨꯝ ꯌꯥꯎꯕ ꯇꯥꯕꯅꯤ ꯀꯩꯅꯣ꯫ ꯑꯗꯨꯗꯤ ꯍꯧꯅ ꯆꯥꯅꯤ꯫ ꯂꯣꯡ ꯄꯠꯂꯦ꯫ ꯍꯣꯔꯦꯟ ꯏꯕꯥꯅꯤ ꯕꯨꯒꯟꯚꯤꯂꯤꯌꯥ ꯀꯛꯄ ꯆꯠꯄ ꯌꯥꯔꯣꯏ, ꯑꯩ ꯏ ꯀꯥꯔꯦ꯫ ꯏꯕꯥꯅꯤ ꯁꯦꯝꯅ ꯑꯃꯨꯛ ꯐꯥ ꯂꯥꯛꯇꯅꯕ꯫ ꯃꯥ ꯑꯩ ꯕ꯭ꯂꯣꯛꯁꯦ ꯌꯦꯡꯉꯝꯃꯗꯤ꯫ ꯍꯥ, ꯅꯠꯇ꯭ꯔꯣ? ꯁꯦꯝ ꯐꯥ ꯂꯥꯛꯑꯒ꯫ ꯑꯦ, ꯃꯣꯏ ꯀꯦꯁꯅꯤꯒ ꯆꯦꯟꯅꯔꯣꯏ꯫ ꯑꯩꯗꯤ ꯕ꯭ꯂꯣꯛꯇ ꯍꯥꯞꯇꯣꯏꯅꯤꯀꯣ ꯁꯤꯗꯤ꯫ ꯇꯥꯕ꯭ꯔꯣ? ꯑꯩꯗꯤ ꯕ꯭ꯂꯣꯛꯇꯅꯦꯕ ꯍꯥꯞꯇꯣꯏꯁꯦ ꯑꯩꯗꯤ꯫ ꯀꯥꯏ ꯇꯥꯅ ꯆꯠꯂꯨꯔꯒꯦ ꯋꯥꯀꯤꯡ? ꯁꯣꯝꯒꯤ ꯒꯦꯠ ꯑꯔꯣꯏꯕꯗꯣ, ꯌꯧꯐꯥꯠꯇꯦ, ꯌꯧꯐꯥꯠꯇ ꯇꯪꯈꯥꯏ ꯊꯧꯕꯥꯜ ꯈꯣꯡꯒꯦ꯫ ꯍꯪꯒꯥꯏ ꯄꯨꯡꯊꯧꯗ ꯊꯧꯏꯗ꯫ ꯑꯣ꯫ ꯑꯩꯈꯣꯏꯅ ꯆꯠꯄ ꯃꯥ ꯑꯃꯨꯛ ꯊꯧꯔ, ꯃꯥ ꯑꯃꯨꯛ ꯍꯜꯂꯛꯄ, ꯑꯩꯈꯣꯏ ꯑꯃꯨꯛ ꯆꯠꯅ꯫ ꯌꯥꯝ ꯅꯨꯡꯉꯥꯏ꯫ ꯉꯥꯏꯍꯥꯛ ꯊꯧꯔꯤꯕꯗꯨꯅ ꯍꯨꯃꯥꯡ ꯇꯥꯏꯗꯅ꯫ ꯅꯨꯡꯉꯥꯏꯔꯛꯄ꯭ꯔꯣ? ꯍꯥ? ꯁꯥꯏꯀꯜ ꯊꯧꯕ ꯅꯨꯡꯉꯥꯏꯔꯛꯄ꯭ꯔꯕ? ꯈꯨꯝꯗꯦ ꯌꯦꯡꯉꯨꯅꯦ꯫ ꯅꯨꯡꯉꯥꯏꯕ꯭ꯔꯕ? ꯍꯨꯃꯥꯡ ꯀꯌꯥꯝ ꯇꯥꯔꯛꯑꯕ? ꯍꯥ? ꯅꯨꯡꯉꯥꯏꯌꯦ꯫ ꯅꯨꯡꯉꯥꯏꯌꯦ ꯈꯛꯇꯪꯅ ꯌꯥꯕ꯭ꯔꯕ? ꯃꯩꯁꯨ ꯉꯁꯥꯏꯗꯒꯤ ꯃꯨꯠꯈ꯭ꯔꯦꯕ, ꯄꯨꯡ 6 ꯈꯔ ꯍꯦꯜꯂꯞ ꯁ꯭ꯋꯥꯏꯗꯒꯤ꯫ ꯑꯗꯣ ꯄꯥꯎ ꯂꯧꯅꯕ ꯀꯥꯟꯗ ꯌꯨꯔꯦꯝꯕꯝꯗ ꯖꯝꯄꯔ ꯑꯃ ꯇꯠꯂꯦꯅ ꯍꯥꯏꯔꯛꯑꯦ꯫ ꯑꯗꯨꯒ ꯑꯩꯈꯣꯏꯒꯤ ꯂꯦꯝ ꯑꯃ, ꯃꯣꯔꯦꯒꯤ ꯂꯦꯝ ꯑꯃ ꯑꯩꯈꯣꯏ ꯕꯥꯅ ꯂꯩꯔꯛꯄ ꯑꯃ ꯂꯩꯕꯅꯦ꯫ ꯑꯗꯣ ꯅꯍꯥꯟ ꯊꯥꯡꯒꯦ ꯇꯧꯕ ꯀꯥꯟꯗ ꯃꯥꯒꯤ ꯃꯅꯨꯡꯗ ꯑꯩꯈꯣꯏꯒꯤ ꯂꯤꯛ ꯑꯣꯏꯕ ꯑꯃ ꯌꯥꯎꯕ ꯍꯥꯏꯇꯥꯔꯦ, ꯑꯗꯨꯅ ꯃꯩꯗꯣ ꯉꯥꯜꯂꯨ ꯌꯥꯗ꯭ꯔꯦꯕ꯫ ꯑꯩꯈꯣꯏ ꯃꯥ ꯍꯣꯏꯁꯨ ꯃꯣꯏꯁꯨ ꯇꯣꯉꯥꯟꯅ ꯁꯤꯗ ꯆꯥꯛ ꯆꯥꯈ꯭ꯔꯦ꯫ ꯑꯗꯨꯅ ꯃꯩꯁꯨ ꯄꯨꯡ 7:30 ꯈꯔ ꯍꯦꯜꯂꯞ ꯁ꯭ꯋꯥꯏꯗ ꯂꯥꯛꯄ ꯌꯥꯏꯅ ꯍꯥꯏꯔꯛꯑꯦꯕ, ꯍꯧꯖꯤꯛ ꯀꯟꯅ ꯁꯦꯝꯃꯤꯅ ꯍꯥꯏꯔꯛꯑꯦꯕꯀꯣ꯫ ꯑꯗꯨꯅ ꯃꯩ ꯂꯥꯛꯇ꯭ꯔꯤꯀꯥꯟꯁꯤꯗ, ꯃꯩ ꯃꯨꯠꯂꯤꯀꯥꯟꯁꯤꯗ ꯆꯥꯛ ꯆꯥꯍꯧꯔꯒꯦ꯫ ꯃꯩ ꯂꯥꯛꯑꯀꯥꯟꯗ ꯏꯗꯤꯇꯤꯡ ꯅꯨꯡ ꯂꯣꯏꯁꯤꯜꯂꯒ ꯃꯇꯝ ꯆꯥꯅ ꯕ꯭ꯂꯣꯛꯁꯦ ꯊꯥꯒꯠꯄ ꯉꯝꯅꯕ ꯑꯩ ꯍꯣꯠꯅꯔꯛꯀꯦꯕ꯫ ꯑꯗꯨꯅ ꯉꯁꯤꯒꯤ ꯕ꯭ꯂꯣꯛꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯛꯁꯨ ꯄꯥꯝꯕꯤꯕ ꯊꯣꯛꯑꯒꯗꯤ ꯂꯥꯏꯛ ꯇꯧꯕꯤꯔꯝꯃꯣ, ꯑꯅꯧꯕ ꯚꯤꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣ꯫ ꯅꯨꯡꯁꯤ ꯆꯥꯟꯅ ꯐꯖꯅ ꯂꯩꯕꯤꯌꯨ꯫ So please be safe and be healthy. Bye bye. Good night. Bye bye. ꯂꯥꯛꯑꯣ, ꯅꯪ ꯍꯥꯟꯅ ꯆꯥꯎ ꯂꯥꯛꯑꯣ꯫